ꯑꯣꯏ, ꯅꯪ ꯉꯔꯥꯡ ꯀꯥꯏ ꯆꯠꯂꯨꯏ? ꯀꯣꯂꯦꯖꯇꯁꯨ ꯂꯥꯛꯇꯦ꯫ ꯌꯨꯝꯗꯒꯤꯗꯤ ꯀꯣꯂꯦꯖ ꯆꯠꯈꯤ ꯍꯥꯏ꯫ ꯀꯥꯏ ꯆꯠꯂꯨꯏ? ꯀꯩꯁꯨ ꯆꯠꯇꯦꯗ꯫ ꯈꯪꯉꯦ, ꯈꯪꯉꯦ ꯏꯕꯦꯝꯃ꯫ ꯍꯟꯗꯛ ꯃꯔꯛꯁꯦ ꯅꯪ ꯊꯥꯛ ꯌꯥꯝ ꯋꯥꯡꯈꯠꯂꯛꯑꯦ꯫ ꯑꯣ, ꯑꯩꯕꯨ ꯀꯩꯗꯧꯔꯒꯦꯅꯦ? ꯈꯪꯉꯦ, ꯈꯪꯉꯦ ꯏꯕꯦꯝꯃ꯫ ꯕꯤꯃꯣꯜꯒꯤ ꯒꯥꯔꯤ ꯃꯅꯤꯡꯒ ꯅꯞꯄ ꯆꯠꯈꯤꯕꯗꯣ ꯑꯩꯁꯨ ꯎꯍꯧꯋꯦ꯫ ꯆꯨꯝꯅ ꯊꯕꯛ ꯑꯃ ꯆꯠꯃꯤꯟꯅꯔꯨꯕꯅꯦ ꯏꯕꯦꯝꯃ꯫ ꯑꯦ, ꯂꯩꯁꯥꯕꯤꯒ ꯄꯥꯈꯪꯒ ꯆꯠꯃꯤꯟꯅꯕ ꯊꯕꯛꯇꯤ ꯀꯩ ꯑꯣꯏꯗꯣꯏꯕ? ꯏꯁ, ꯅꯪꯗꯤꯅ꯫ ꯏꯕꯦꯝꯃ, ꯑꯩꯈꯣꯏꯗꯤ ꯄꯔꯥꯒ ꯑꯝꯇ ꯐꯥꯖꯗ꯭ꯔꯤꯌꯦ꯫ ꯆꯥꯏꯀꯣ, ꯀꯔꯤ ꯃꯤꯡ ꯀꯧꯕꯒꯦ? ꯑꯩꯒꯤ ꯃꯤꯡ ꯁꯨꯄꯔ ꯑꯦꯂꯥꯏ ꯗꯤꯡꯀ꯭ꯔꯣ꯫ ꯑꯩ ꯃꯤꯡ ꯕ꯭ꯂꯦꯛ ꯕꯦꯜ ꯑꯦꯂꯥꯏ ꯆꯣꯡꯈꯣ꯫ ꯆꯥꯏꯀꯣ, ꯁꯥꯎꯕꯗ ꯔꯥꯁꯤ ꯂꯩꯀꯣ꯫ ꯑꯩꯒꯤ ꯃꯤꯡꯅ ꯁꯦꯅꯥꯄꯇꯤ, ꯐꯥꯗꯔꯒꯤ ꯃꯤꯡꯅ ꯀ꯭ꯔꯣꯔꯄꯇꯤ꯫ ꯀꯦꯟꯇꯤꯟꯗ ꯀꯣꯐꯤ ꯊꯛꯎꯁꯤꯗꯅ ꯂꯩꯈꯥꯏꯒꯦ꯫ ꯑꯩꯈꯣꯏ ꯀꯣꯐꯤ ꯊꯛꯆꯗꯦ꯫ ꯅꯁꯛꯁꯨ ꯊꯨꯝꯅ ꯎꯏ, ꯈꯔ ꯍꯦꯟꯅ ꯊꯨꯝꯅꯕ ꯖꯤꯂꯤꯕꯤ ꯑꯣꯏꯅ ꯂꯩꯈꯥꯏꯒꯦꯗꯅ꯫ ꯃꯇꯝꯁꯦ ꯌꯥꯝ ꯆꯥꯎꯈꯠꯂꯕꯅꯤ, ꯚꯥꯞ ꯈꯔ ꯈꯔ ꯇꯥꯅꯁꯤ꯫ ꯚꯥꯞ ꯇꯥꯏꯍꯦ꯫ ꯑꯩ ꯅꯍꯥꯟꯈꯩ ꯚꯥꯞ ꯇꯥꯕꯤꯅ ꯊꯤꯔꯛꯄꯗꯣ ꯅꯪꯃꯛꯅꯦ꯫ ꯉꯁꯤꯗꯤ ꯊꯦꯡꯅꯔꯦꯗꯅ꯫ ꯍꯥꯏ ꯕꯤꯀꯤ꯫ ꯍꯥꯏ꯫ ꯂꯥꯎ, ꯆꯠꯁꯤ ꯂꯥꯎ꯫ ꯏꯁ, ꯍꯦꯔꯣꯅꯤꯅꯦ꯫ ꯀꯔꯤ? ꯍꯣꯃꯣꯅꯦꯕ, ꯗꯤꯜꯕꯨ ꯂꯦꯟꯁꯤꯟꯒꯦꯅꯦ꯫ ꯆꯠꯊꯣꯗ, ꯔꯥꯁꯤ ꯌꯥꯝ ꯌꯥꯎꯗꯦ꯫ ꯔꯥꯁꯤꯗꯤ ꯅꯃꯥꯄꯨꯡꯗ ꯂꯩꯍꯧꯔ ꯃꯥꯜꯂꯦꯅꯦ꯫ ꯃꯤ ꯎꯁꯤꯠꯇꯕ ꯇꯧꯅ, ꯈꯔ ꯈꯔ ꯁ꯭ꯇꯦꯟꯗꯔ ꯂꯩꯅꯁꯦ꯫ ꯅꯪꯅ ꯃꯣꯃꯣꯟ ꯅꯣꯛꯄ ꯎꯔꯒ ꯃꯀꯥ ꯂꯥꯝꯖꯩ꯫ ꯃꯌꯥꯝ, ꯉꯁꯤꯒꯤꯗꯤ ꯚꯤꯗꯤꯑꯣꯁꯤ ꯌꯥꯝ ꯇꯦꯜꯂꯦ, ꯑꯗꯨꯕꯨ ꯉꯁꯤ ꯑꯩꯈꯣꯏ ꯏꯆꯜ ꯑꯅꯤꯁꯤꯒ ꯑꯍꯥꯟꯕ ꯊꯦꯡꯅꯕ ꯅꯨꯃꯤꯠꯅꯤ꯫ ꯑꯩꯈꯣꯏ ꯀꯔꯤ? ꯑꯩ ꯑꯍꯥꯟꯕ ꯅꯠꯇꯦ꯫ ꯅꯠꯇꯦ, ꯑꯩ ꯑꯩꯅꯦ, ꯑꯩ꯫ ꯑꯩꯈꯣꯏ ꯌꯦꯠ ꯊꯪꯕ ꯏꯆꯜꯁꯤꯅ ꯑꯩꯈꯣꯏ ꯄ꯭ꯔꯦꯃꯤꯀꯥ, ꯁꯣꯝꯒꯤꯁꯤꯅ ꯌꯨꯝꯅꯥꯝ ꯁꯤꯁꯇꯔ꯫ ꯃꯈꯣꯏ ꯑꯅꯤꯒꯤ ꯆꯦꯅꯦꯜꯁꯦ ꯃꯌꯥꯝꯅꯁꯨ 100K subscriber ꯊꯨꯅ ꯌꯧꯍꯜꯂꯁꯤ꯫ ꯗꯦꯁꯀ꯭ꯔꯤꯞꯁꯟꯗ ꯆꯦꯅꯦꯜ ꯑꯅꯤꯃꯛꯀꯤ ꯂꯤꯡꯛ ꯄꯤꯖꯔꯝꯒꯦ꯫ ꯃꯈꯥ ꯇꯥꯕ ꯅꯨꯡꯉꯥꯏ ꯅꯨꯡꯉꯥꯏꯕ ꯑꯩꯈꯣꯏ ꯄ꯭ꯔꯣꯒ꯭ꯔꯥꯝ ꯃꯌꯥꯝ ꯑꯃ ꯅꯝꯃꯒ ꯊꯥꯒꯠꯆꯔꯛꯀꯦ꯫ ꯉꯁꯤꯁꯦ ꯑꯍꯥꯟꯕ ꯊꯦꯡꯅꯕꯒꯤ ꯑꯩꯈꯣꯏ ꯗꯦꯃꯣ ꯃꯆꯥ ꯑꯃ ꯇꯧꯖꯕꯅꯤ꯫ ꯃꯌꯥꯝ ꯉꯁꯤ ꯚꯤꯗꯤꯑꯣꯁꯤꯁꯨ